997, 998, 999, 1000꯫ ꯑꯁ, ꯉꯝꯗ꯭ꯔꯦꯍꯦ꯫ ꯍꯥꯏ ꯃꯌꯥꯝ, ꯉꯁꯤꯁꯦ ꯑꯅꯧꯕ ꯚꯤꯗꯤꯑꯣ ꯑꯝꯇꯪꯒ ꯄꯨꯗꯨꯅ ꯂꯥꯛꯆꯔꯤꯀꯣ꯫ ꯀꯩꯅꯣꯅꯦ, ꯉꯁꯤꯁꯦ ꯑꯩꯈꯣꯏ ꯈꯨꯟꯒꯤ ꯋꯥꯏꯊꯧ ꯐꯨꯅꯥꯜ ꯍꯥꯏꯔꯤꯕ ꯈꯨꯟꯁꯤꯗ ꯃꯤꯑꯣꯏ ꯃꯁꯤꯡ, ꯚꯣꯇꯔ ꯃꯁꯤꯡ ꯍꯥꯏꯔꯁꯨ ꯌꯥꯔꯦꯀꯣ, ꯃꯤꯑꯣꯏ ꯃꯁꯤꯡ ꯑꯃ ꯍꯦꯟꯒꯠꯂꯛꯑꯦꯕ ꯉꯁꯤꯁꯦ꯫ ꯑꯩꯒꯤ ꯏꯃꯥꯟꯅꯕ ꯑꯃ, ꯇꯥꯡꯈꯨꯜ ꯅꯤꯉꯣꯜ ꯑꯃ ꯉꯁꯤ ꯑꯩꯈꯣꯏꯒꯤ ꯖꯥꯇꯤ, ꯑꯩꯈꯣꯏ ꯃꯔꯤꯡ ꯖꯥꯇꯤꯗ ꯑꯣꯏꯅ ꯄꯥꯜꯂꯛꯄꯒꯤ ꯚꯤꯗꯤꯑꯣ ꯑꯃ ꯁꯦꯝꯖꯔꯛꯀꯦ꯫ ꯑꯩꯒꯤ ꯏꯃꯥꯟꯅꯕꯅ ꯂꯧꯕ ꯅꯨꯄꯤꯁꯦ ꯇꯥꯡꯈꯨꯜ ꯅꯨꯄꯤ ꯑꯣꯏꯗꯣꯏꯅꯦꯕꯀꯣ꯫ ꯂꯝꯁꯦ ꯈꯔ ꯂꯥꯞꯄꯦ, ꯀꯁꯣꯝ ꯈꯨꯂꯦꯟ ꯑꯁꯣꯝꯗꯒꯤ ꯑꯣꯏꯗꯣꯏꯅꯦꯕꯀꯣ꯫ ꯑꯗꯨꯒ ꯑꯩꯈꯣꯏꯒꯤ ꯃꯔꯤꯡꯒꯤ ꯅꯨꯄꯤ ꯊꯤꯕ ꯀꯥꯟꯗ ꯀꯃꯥꯏ ꯀꯃꯥꯏꯅ ꯇꯧꯒꯦꯗꯣ, ꯁꯥꯒꯩ ꯁꯥꯒꯩ ꯈꯔꯁꯨ ꯑꯗꯨꯝ ꯇꯣꯉꯥꯟꯅꯩꯕꯀꯣ꯫ ꯑꯗꯣ ꯀꯃꯥꯏꯅ ꯇꯧꯒꯦꯗꯣ ꯑꯩ ꯑꯗꯨꯝ ꯚꯤꯗꯤꯑꯣꯗꯣ ꯍꯧꯕꯗꯩꯅ ꯂꯣꯏꯕ ꯐꯥꯎ ꯎꯠꯆꯔꯛꯀꯦ꯫ ꯑꯗꯣ ꯆꯥꯛꯁꯦ, ꯆꯥꯛ ꯌꯥꯝ ꯆꯥꯎꯅ ꯁꯤꯜꯂꯦ, ꯁꯟ ꯃꯄꯨꯝ ꯑꯃ ꯍꯥꯠꯂꯒꯀꯣ꯫ ꯑꯗꯨꯒ ꯄꯥꯎ ꯍꯥꯏꯗꯣꯛꯄ ꯆꯠꯈꯤꯕ ꯑꯌꯨꯛ ꯉꯟꯇꯥ ꯄꯨꯡ 4-5 ꯑꯗꯨꯋꯥꯏꯗ ꯆꯠꯈꯤꯕ, ꯍꯜꯂꯛꯇ꯭ꯔꯤ꯫ ꯀꯁꯣꯝꯅꯤꯅ ꯈꯔ ꯂꯥꯞꯄ ꯍꯥꯏꯇꯥꯔꯦ꯫ ꯃꯣꯏ ꯍꯜꯂꯛꯇ꯭ꯔꯤ ꯐꯥꯎꯕ ꯆꯥꯛ ꯆꯥꯔꯣꯏ꯫ ꯃꯣꯏ ꯍꯜꯂꯛꯑꯀꯥꯟꯗ ꯆꯥꯛꯁꯦ ꯆꯥꯔꯒ ꯃꯌꯥꯝꯁꯦ ꯑꯗꯨꯝ ꯃꯧ ꯂꯥꯛꯄꯒꯤ ꯏꯟꯖꯣꯏꯃꯦꯟ ꯇꯧꯒꯅꯤ꯫ ꯑꯗꯨꯁꯨ ꯑꯗꯨꯝ ꯂꯣꯏꯅ ꯎꯠꯆꯔꯛꯀꯦ꯫ ꯑꯗꯨꯗꯤ ꯃꯌꯥꯝ ꯚꯤꯗꯤꯑꯣꯁꯦ ꯍꯦꯛ ꯍꯧꯕꯗꯩꯅ ꯂꯣꯏꯕ ꯐꯥꯎ ꯌꯦꯡꯃꯤꯟꯅꯔꯁꯤ꯫ ꯑꯗꯨꯗꯤ ꯍꯧꯖꯤꯛꯇꯤ ꯆꯥꯛ ꯏꯟꯖꯥꯡ ꯊꯣꯡꯐꯝꯗ ꯆꯪꯉꯨꯔꯁꯤ꯫ Let's GO. ꯆꯦꯡ ꯍꯥꯞꯇꯣꯏꯁꯦ? ꯍꯥꯞꯇꯣꯏꯁꯦ꯫ ꯃꯌꯥꯝ ꯁꯤꯗ ꯌꯦꯡꯕꯤꯌꯨ, ꯆꯦꯡ ꯍꯥꯞꯄꯤꯔꯛꯑꯣ꯫ ꯂꯦꯝꯗꯣꯅꯦ꯫ ꯃꯣꯏ ꯂꯦꯝ ꯍꯥꯏꯁꯣ? ꯉꯥ ꯌꯨꯛ ꯌꯨꯛ꯫ ꯄꯀꯣꯗ ꯍꯥ ꯌꯥꯎꯅꯦ꯫ ꯄꯀꯣꯗ ꯍꯥ ꯌꯥꯎꯅꯦ꯫ ꯇꯣ ꯇꯅꯦ ꯍꯥ ꯄꯨꯠ ꯂꯩꯁꯜꯂꯦ꯫ ꯅꯣ꯫ ꯅꯦꯗꯤ ꯍꯥ ꯊꯨ꯫ ꯅꯦꯗꯤ꯫ ꯅꯦꯗꯤ ꯍꯥ ꯁꯝ꯫ ꯃꯅꯤꯁꯅ꯫ ꯄꯤꯍꯤꯍꯤ꯫ ꯑꯁꯅꯤ ꯁꯛꯄ꯫ ꯉꯥꯏ ꯉꯥꯏ ꯀꯣꯟꯅ꯫ ꯅꯦ ꯁꯛꯄ ꯋꯥꯗꯤ ꯃꯥꯜꯂꯦ꯫ ꯋꯥꯗꯤ ꯃꯥꯜꯂꯦ꯫ ꯅꯦ ꯁꯛꯄ ꯁꯛꯊꯤꯗꯨ ꯃꯥꯜꯂꯦ꯫ ꯁꯤꯁꯤꯅꯦꯀꯣ ꯁ꯭ꯇꯤꯝ ꯔꯥꯏꯁ ꯍꯥꯏꯗꯣ꯫ ꯁꯤ ꯃꯈꯥꯁꯤ, ꯁꯤꯁꯤꯗ, ꯁꯤꯒꯤ ꯄꯣꯔꯁꯟꯁꯤꯗ ꯏꯁꯤꯡ ꯌꯥꯎꯔꯦ꯫ ꯏꯁꯤꯡꯁꯤꯒꯤ ꯃꯅꯤꯟꯁꯤꯅ ꯆꯥꯛꯇꯣ ꯃꯨꯟꯍꯟꯗꯣꯏꯅꯦꯕ꯫ ꯁꯤ ꯆꯥꯛꯅꯦꯕꯀꯣ꯫ ꯑꯣꯖꯥ ꯑꯣꯏꯕꯩꯔꯥ ꯈꯪꯗꯦ, ꯆꯥꯛ ꯈꯨꯅꯤꯛꯁꯦ ꯀꯩꯅꯣꯝ ꯏꯇꯧ ꯇꯧꯏꯅꯦ꯫ ꯌꯥꯏꯍꯦ, ꯁꯤꯗꯤ꯫ ꯑꯣꯖꯥ, ꯑꯩ ꯇꯣꯛꯑꯦ꯫ ꯁꯤꯁꯤꯅ꯫ ꯁꯤꯒ ꯇꯧꯔꯦ꯫ ꯑꯁ, ꯆꯥꯛ ꯊꯣꯡꯕ ꯃꯔꯛꯇ ꯆꯪꯉꯨꯕ ꯃꯩꯈꯨꯁꯦ ꯁꯤꯒꯦ ꯇꯧꯋꯦꯀꯣ꯫ ꯑꯗꯨꯒ ꯁꯤꯒꯤꯁꯤꯅ ꯁꯥ ꯊꯣꯡꯕꯒꯤ ꯑꯦꯔꯤꯌꯥ ꯑꯣꯏꯗꯣꯏꯅꯤ꯫ ꯁꯟꯁꯥ ꯃꯄꯨꯝ ꯑꯃ ꯊꯣꯡꯗꯣꯏꯅꯦꯕꯀꯣ꯫ ꯑꯗꯨ ꯎꯠꯆꯔꯛꯀꯦ꯫ ꯑꯍꯥꯟꯕꯒꯤ ꯉꯥꯈꯠꯆꯕ ꯁꯤ ꯂꯩꯔꯦ꯫ ꯑꯗꯨꯒ ꯁꯟꯁꯥꯁꯤꯗ ꯂꯩꯔꯦ꯫ ꯑꯗꯨꯒ ꯂꯐꯨꯁꯦ ꯍꯥꯞꯇꯣꯏ ꯃꯥꯜꯂꯦꯀꯣ꯫ ꯂꯐꯨꯁꯤ ꯂꯩꯔꯦ꯫ ꯁꯥ ꯊꯣꯠꯅꯕ꯫ ꯁꯥ ꯑꯣꯜꯂꯤꯕ ꯅꯨꯄꯥꯁꯦ ꯃꯁꯛ ꯈꯪꯕꯤꯕ꯭ꯔꯥ ꯌꯦꯡꯉꯨ꯫ ꯌꯥꯝꯅ ꯑꯐꯥꯎꯕ ꯃꯤꯅꯤ꯫ ꯃꯆꯨ ꯋꯥꯠꯂꯤ꯫ ꯆꯟꯗꯟꯗ꯫ ꯑꯁꯤ ꯃꯔꯨ ꯃꯔꯨꯁꯤꯗꯤꯀꯣ ꯁꯨꯃꯥꯏꯅ ꯊꯥꯗꯣꯛꯄ꯫ ꯃꯩ ꯇꯥꯔꯅꯤ꯫ ꯍꯥꯎꯕ ꯍꯥꯎꯇꯕꯗꯤ ꯈꯪꯗ꯭ꯔꯦ꯫ ꯑꯣꯠꯄꯗꯤ ꯐꯖꯅ ꯑꯣꯠꯂꯦ꯫ ꯑꯟꯗꯤ ꯃꯤꯅꯥꯅꯦ꯫ ꯍꯣꯏ꯫ ꯀꯩꯅꯣ ꯊꯣꯡꯉꯤꯁꯦ? ꯁꯟꯁꯥ? ꯁꯟ ꯃꯀꯣꯛꯅꯦ꯫ ꯁꯟ ꯃꯀꯣꯛ? ꯁꯟ ꯃꯀꯣꯛꯁꯦ ꯑꯩꯈꯣꯏ ꯌꯦꯡꯒꯦ, ꯑꯝꯇ ꯌꯦꯡꯒꯦ꯫ ꯐꯖꯅ ꯆꯥꯝꯊꯣꯛꯑꯒ ꯃꯩ ꯀꯩꯅꯣ ꯇꯥꯔꯦꯍꯦ ꯇꯧꯔꯝꯅꯤ꯫ ꯁꯤꯗꯤ꯫ ꯃꯩ ꯍꯥꯏꯕꯨ ꯆꯥꯎ ꯆꯥꯎꯅ ꯀꯩꯅꯣ ꯇꯧꯕꯅꯤ ꯇꯨ꯫ ꯇꯨ꯫ ꯍꯥꯎꯅꯤ, ꯍꯥꯎꯅꯤ꯫ ꯇꯨ꯫ ꯐꯖꯔꯦ꯫ ꯁꯤ ꯄꯨꯡ 2ꯒꯨꯝꯕ ꯐꯨꯠꯇ꯭ꯔꯗꯤꯀꯣ, ꯃꯨꯟꯕ ꯋꯥꯠꯂꯦꯕ꯫ ꯑꯣꯀꯦ, ꯑꯣꯀꯦ꯫ ꯑꯗꯣ ꯁꯤ ꯃꯍꯤꯁꯤ ꯐꯖꯅ ꯀꯪꯍꯜꯂꯀꯥꯟꯗ ꯍꯣꯔꯦꯟ ꯆꯥꯒꯗꯕ꯫ ꯑꯣꯀꯦ꯫ ꯕꯣꯔ ꯃꯄꯥꯁꯦ ꯃꯊꯥ ꯌꯥꯝ ꯁꯥ ꯃꯥꯜꯂꯦꯗ꯫ ꯗꯥꯗꯥ, ꯗꯥꯗꯥ, ꯗꯥꯗꯧ, ꯃꯊꯥ ꯁꯥꯕ꯭ꯔꯣ? ꯁꯥꯗꯦꯗ꯫ ꯃꯧ ꯂꯥꯛꯄꯁꯦ ꯋꯥꯈꯜꯁꯦ ꯀꯃꯥꯏꯅ ꯇꯧꯒꯦ? ꯋꯥꯈꯜꯗꯤ ꯌꯥꯝ ꯅꯨꯡꯉꯥꯏꯔꯦ꯫ ꯋꯥꯈꯜ ꯌꯥꯝ ꯅꯨꯡꯉꯥꯏꯔꯦꯕ? ꯑꯗꯣ ꯃꯧꯁꯦ ꯕꯣꯛꯁꯤꯡꯒꯨꯝꯕꯁꯨ ꯍꯩ ꯍꯥꯏꯅꯦ꯫ ꯑꯣ, ꯍꯩ, ꯍꯩ꯫ ꯈꯠꯅꯕꯗꯤ ꯍꯧꯔꯨꯅꯨꯀꯣ꯫ ꯃꯌꯥꯝ, ꯃꯃꯥꯡꯒꯤ ꯚꯤꯗꯤꯑꯣꯗ ꯀꯩꯅꯥ ꯌꯦꯡꯅꯤꯡꯉꯦꯅ ꯍꯥꯏꯕꯗꯣ ꯀꯃꯦꯟꯗ ꯌꯥꯝ ꯄꯤꯕꯤꯔꯛꯄꯗꯣ, ꯉꯁꯤꯗꯤ ꯀꯩꯅꯥ ꯎꯠꯆꯔꯛꯀꯦꯕꯀꯣ꯫ ꯀꯩꯅꯥꯒꯤ ꯀꯥꯗ ꯆꯪꯉꯒ ꯀꯩꯅꯥ ꯎꯠꯂꯛꯑꯒꯦ꯫ ꯍꯅꯨꯕꯤ ꯑꯅꯤꯅ ꯂꯤꯗ ꯇꯧꯔꯒ ꯀꯩꯅꯥ ꯈꯨꯠ ꯑꯝꯇ ꯊꯥꯡꯒꯠꯄꯤꯌꯣ꯫ ꯀꯩꯅꯥꯁꯤꯗ ꯂꯩꯔꯦ, ꯇꯥꯡꯈꯨꯜ ꯅꯤꯉꯣꯜꯅꯤꯀꯣ, ꯑꯩꯈꯣꯏ ꯃꯔꯤꯡꯗ ꯑꯣꯉꯛꯄ ꯍꯥꯏꯇꯥꯔꯦ꯫ ꯑꯁꯤꯁꯤꯅ ꯀꯩꯅꯥ ꯃꯃꯥꯟꯅꯕꯤ ꯉꯥꯛꯇꯅꯤ ꯆꯠꯂꯤꯁꯤꯡꯁꯦ꯫ ꯁꯤꯅ ꯑꯩꯈꯣꯏ ꯀꯩꯅꯥ ꯃꯃꯥꯟꯅꯕꯤ꯫ ꯑꯗꯨꯒ ꯁꯤꯗ ꯌꯥꯝ ꯂꯨꯅ ꯇꯤꯟꯅꯔꯝꯕ ꯏꯃꯥꯟꯅꯕꯅꯦ꯫ ꯃꯥ ꯅꯨꯄꯤ ꯊꯤꯈꯤꯗꯦ, ꯃꯣꯏ ꯏꯃꯨꯡꯗꯒ ꯆꯪꯍꯟꯗ꯭ꯔꯦ, ꯑꯩꯈꯣꯏ ꯃꯄꯥꯟꯗ ꯐꯝꯍꯜꯂꯦ꯫ ꯑꯩꯈꯣꯏ ꯃꯤ ꯃꯔꯤ ꯃꯉꯥ ꯁꯣꯝꯗ ꯃꯄꯥꯟꯗ ꯆꯥ ꯊꯛꯑꯒ꯫ ꯌꯥꯔꯦꯗ꯫ ꯕꯣꯔꯒꯤ ꯃꯅꯥꯎꯄꯥꯅꯦꯀꯣ꯫ ꯆꯥ ꯊꯛꯀꯦꯁꯦ꯫ ꯇꯤꯟꯅꯩꯅꯦꯍꯦ꯫ ꯑꯁ, ꯑꯩꯈꯣꯏ ꯕꯣꯅꯤꯌꯝꯁꯦ ꯂꯥꯏꯗ꯭ꯔꯦ ꯀꯩ, ꯅꯨꯄꯤ ꯑꯍꯨꯝ ꯄꯨꯈꯥꯏꯔ ꯂꯥꯛꯑꯦ꯫ ꯑꯁ, ꯈꯔ ꯅꯩꯔꯦꯍꯦ꯫ ꯅꯣꯏ ꯅꯌꯥꯝꯕꯗꯤ ꯅꯨꯄꯤ ꯊꯤꯈ꯭ꯔꯦ, ꯅꯪꯗꯤ ꯀꯃꯥꯏꯅ ꯇꯧꯕ? ꯑꯩꯗꯤ ꯊꯤꯅꯤꯡꯗꯦ꯫ ꯀꯔꯤꯒꯤꯅꯣ? ꯅꯨꯄꯤ ꯂꯩꯇꯕ꯭ꯔꯕ? ꯂꯩꯇꯦ꯫ ꯑꯁ, ꯅꯨꯄꯤ ꯑꯃ ꯁꯨꯝ ꯉꯁꯥꯏ ꯅꯪꯒ ꯂꯥꯛꯃꯤꯟꯅꯕꯗꯣ, ꯑꯗꯨꯗ ꯀꯣꯏꯕ ꯌꯥꯎꯕ꯭ꯔꯕ? ꯍꯥ? ꯑꯃ ꯈꯜꯂꯁꯤꯔꯣ? ꯅꯪꯅ ꯀꯣꯏꯕ ꯉꯥꯛꯇꯔꯣ ꯉꯁꯥꯏꯒꯤꯗꯣ? ꯅꯠꯇꯦ꯫ ꯅꯠꯇꯦꯕ? ꯀꯅꯥꯅ ꯀꯣꯏꯕꯅꯣ? ꯃꯤꯅ ꯂꯣꯏꯅ ꯀꯣꯏꯕ꯫ ꯅꯪ ꯑꯝꯇ ꯀꯣꯏꯍꯧꯗ꯭ꯔꯦ? ꯀꯣꯏꯗꯦ꯫ ꯑꯗꯨ ꯅꯪꯗꯤ ꯄꯨꯕꯤꯔꯛꯄ ꯈꯛꯇ ꯉꯥꯏꯔꯦꯅꯦ꯫ ꯃꯈꯣꯏꯅ ꯀꯧꯕꯤꯕ꯫ ꯅꯪ, ꯃꯣꯏꯅ ꯀꯧꯕꯤꯕ꯫ ꯀꯧꯕꯤꯕ꯫ ꯑꯩꯅ ꯇꯥꯕꯤꯕ꯫ ꯇꯥꯕꯤꯕ꯫ ꯅꯥꯏꯠ ꯏꯟꯇꯔꯇꯦꯟꯃꯦꯟ, ꯅꯨꯡꯗꯥꯡꯒꯤ ꯖꯒꯣꯏ ꯁꯥꯅꯕ ꯁ꯭ꯄꯤꯀꯔ ꯂꯧꯕ ꯆꯠꯂꯨꯕꯅꯦꯀꯣ ꯏꯅꯥꯎꯁꯤꯡꯒ꯫ ꯂꯨꯝꯕ꯭ꯔꯣ ꯏꯅꯥꯎ? ꯈꯔꯗꯤ ꯇꯧꯏꯍꯦ꯫ ꯑꯩ ꯁꯤ ꯇꯧꯔꯛꯇ꯫ ꯍꯥꯏ ꯇꯥꯡ, ꯍꯥꯏ ꯇꯥꯡ꯫ ꯍꯥꯏ ꯇꯥꯡꯗ꯫ ꯌꯥ, ꯌꯥ꯫ ꯆꯥ꯫ ꯑꯁꯣꯝ ꯅꯥꯀꯟꯗ ꯏꯃꯨꯡ ꯃꯅꯨꯡ ꯃꯣꯏ ꯁꯥꯒꯩ ꯅꯥꯇꯩ, ꯃꯧ ꯂꯥꯛꯄꯒꯤ ꯍꯔꯥꯎ ꯐꯣꯡꯗꯣꯛꯄ ꯑꯣꯏꯅ ꯖꯒꯣꯏ ꯍꯧꯔꯦꯀꯣ꯫ ꯑꯗꯣ ꯖꯒꯣꯏꯒꯤ ꯃꯇꯦꯛ ꯑꯝꯇꯪꯒ ꯌꯦꯡꯍꯜꯂꯛꯀꯦ ꯁꯣꯝꯗ ꯆꯠꯂꯒ꯫ ꯏꯟꯗꯣꯝꯆꯥ, ꯉꯁꯤ ꯃꯧ ꯂꯥꯛꯄꯁꯦ ꯀꯃꯥꯏꯅ ꯇꯧꯒꯦ ꯋꯥꯈꯜꯁꯦ? ꯌꯥꯝ ꯅꯨꯡꯉꯥꯏꯀꯣ? ꯏꯟꯗꯣꯝꯆꯥꯁꯦ ꯍꯛꯆꯥꯡꯁꯨ ꯅꯥꯕꯅꯦ, ꯑꯗꯨ ꯅꯥꯕꯒ ꯂꯣꯏ ꯀꯥꯎꯊꯣꯛꯈ꯭ꯔꯦ ꯃꯧ ꯂꯥꯛꯄꯗꯒꯤ, ꯅꯠꯇ꯭ꯔꯣ? ꯑꯗꯨꯗꯤ ꯉꯁꯤꯗꯩꯗꯤ ꯅꯨꯡꯉꯥꯏꯅ ꯂꯩꯃꯤꯟꯅꯔꯣꯀꯣ, ꯑꯗꯨꯗꯤ ꯃꯧꯁꯨ ꯂꯥꯛꯑꯕꯅꯤꯅ꯫ ꯐꯔꯦ, ꯐꯔꯦ꯫ ꯉꯁꯥꯏꯒꯤ ꯆꯥꯛꯇꯣ ꯁꯤꯗ ꯂꯩꯔꯦꯀꯣ, ꯍꯧꯖꯤꯛ ꯆꯥꯕꯒꯤ ꯑꯦꯔꯦꯟꯖ ꯇꯧꯔꯦ, ꯑꯗꯨꯒ ꯁꯟꯁꯥ ꯊꯣꯡꯕ ꯁꯤꯗ ꯂꯩꯔꯦ꯫ ꯑꯗꯨꯒ ꯏꯕꯥꯏ, ꯆꯒꯦꯝꯗꯣ ꯏꯕꯥꯏꯅ ꯊꯣꯡꯉꯤꯔꯣ? ꯇꯧꯔꯝꯅꯤ꯫ ꯑꯣ, ꯆꯒꯦꯝꯁꯤ ꯂꯩꯔꯦꯀꯣ꯫ ꯌꯥꯔꯝꯅꯤ ꯑꯗꯨꯝ꯫ ꯁꯤ ꯂꯩꯔꯦ꯫ ꯁꯟꯁꯥ ꯊꯣꯡꯕ꯫ ꯒꯣꯅꯦꯝꯅꯤꯀꯣ? ꯒꯣꯅꯦꯝꯒꯤ ꯆꯥꯛꯂꯨꯛꯇ ꯍꯥꯟꯅ ꯏꯟꯖꯥꯡꯁꯦ ꯊꯥꯗꯔꯦ꯫ ꯍꯥꯎꯗꯧ ꯃꯥꯟꯕ꯭ꯔꯣ? ꯈꯪꯗꯦ꯫ ꯈꯪꯗꯦ? ꯆꯥꯗ꯭ꯔꯤꯕꯅꯤꯅ ꯈꯪꯗꯦꯕꯀꯣ꯫ ꯄꯨ ꯌꯥꯎꯕꯄꯤ ꯀꯩꯅꯥꯎ ꯑꯃꯦ ꯍꯩꯔꯨꯅꯤ ꯇꯥꯈꯝ ꯌꯥꯀꯧ ꯁꯥꯡꯗꯃꯦ ꯃꯧ ꯎꯄꯥ ꯍꯌꯥ ꯐꯥꯅ ꯉꯝꯗ꯭ꯔꯣ ꯄꯥꯗꯨꯝꯄꯨ ꯂꯩꯄꯪꯉꯦ ꯃꯔꯨꯞ ꯃꯄꯥꯡ ꯀꯧꯅꯛꯅꯤ ꯄꯥꯗꯨꯝꯄꯨ ꯍꯔꯥꯎ ꯄꯨꯡꯇꯨ ꯊꯣꯏꯅꯅꯤ ꯗꯨꯏꯅꯤ ꯃꯧ ꯆꯥ ꯂꯧꯔꯣꯅ ꯍꯣꯏꯅꯅꯤ ꯄꯥꯗꯨꯝꯄꯨ ꯑꯟꯇꯨ ꯌꯥꯏꯁꯤ ꯃꯥꯏ ꯄꯃꯥꯏ ꯑꯅꯤ ꯆꯥꯛꯂꯨꯛꯀ ꯁꯤꯜꯕꯤꯅꯤ ꯂꯩꯂꯩ ꯄꯥꯗꯨꯝꯄꯨ ꯆꯥꯛꯂꯨꯛ ꯑꯥꯏꯗꯧ ꯊ꯭ꯔꯨꯅꯦ ꯐꯣꯔ ꯄꯥꯡꯀꯜ ꯄꯤꯄꯤꯂꯛ ꯆꯤꯃꯥꯏ ꯑꯥꯏꯗꯧ ꯊ꯭ꯔꯨꯅꯦ ꯐꯣꯔ ꯄꯥꯡꯀꯜ ꯄꯤꯄꯤꯂꯛ꯫ ꯑꯥꯃꯦꯟ꯫ ꯁꯤꯗ ꯂꯩꯔꯤꯁꯤꯅ ꯑꯩꯈꯣꯏ ꯕꯣꯅꯦꯝꯒꯤ ꯑꯄꯣꯛꯄꯤ ꯃꯃꯥꯅꯤ꯫ ꯆꯥꯛ ꯍꯥꯎꯅ ꯆꯥꯔꯤ꯫ ꯕꯣꯅꯦꯝ! ꯍꯥꯏ ꯕꯣꯅꯦꯝ! ꯍꯥꯏ ꯇꯧꯂꯪꯃꯩ ꯇ ꯍꯨꯠꯈꯤ ꯈꯥꯡꯃꯥꯡꯅꯤꯃꯛꯇ꯫ ꯂꯣꯇꯁ! ꯇꯨꯏꯂꯦꯀꯣ? ꯇꯨꯏꯂꯦꯀꯣ? ꯇꯨꯏꯃꯥ! ꯕꯥ! ꯁꯦ, ꯄꯨꯛ ꯊꯟꯅ ꯂꯧꯈꯠꯄꯤꯔꯣꯅꯦꯀꯣ ꯑꯗꯨꯗꯤ꯫ ꯐꯝꯃꯨ, ꯐꯝꯃꯨ, ꯕꯣꯔ ꯅꯤꯌꯨ, ꯕꯣꯔ ꯅꯤꯌꯨ꯫ ꯐꯥꯔꯗ ꯅꯨꯄꯥ ꯄꯣꯛꯎ, ꯐꯣꯔꯗ ꯅꯨꯄꯤ ꯄꯣꯛꯎꯀꯣ꯫ ꯑꯁ꯫ ꯑꯁꯤꯃꯛ ꯃꯔꯤ ꯈꯛꯇꯅꯤ, ꯌꯥꯝꯗꯦ ꯀꯣ꯫ ꯑꯉꯥꯡ ꯃꯔꯤꯅꯦ, ꯊꯦꯝꯆꯥ꯫ ꯏꯟꯖꯥꯡ ꯃꯍꯥꯎ ꯀꯃꯥꯏꯅ ꯇꯧꯒꯦ? ꯌꯥꯝ ꯍꯥꯎꯋꯦ꯫ ꯌꯥꯝ ꯍꯥꯎꯋꯦ꯫ ꯃꯣꯔꯣꯛ ꯄꯥꯜ ꯁꯥꯇꯨ ꯗꯨꯁꯤ꯫ ꯏꯗꯤ ꯆꯥꯅꯤꯀꯣ? ꯃꯣꯔꯣꯛ ꯁꯥꯏꯌꯦ꯫ ꯃꯆꯤꯟꯒ ꯃꯔꯤꯡ ꯃꯔꯤꯡ ꯆꯠꯂꯦ꯫ ꯇꯨꯏꯂꯦꯀꯣ? Yes, bro, ꯇꯣꯂꯛ ꯃꯦ꯫ ꯑꯁꯤꯁꯦ ꯀꯥꯏꯗꯅꯣ ꯕ꯭ꯂꯣꯛ ꯑꯃꯗꯗꯤ ꯌꯥꯎꯈ꯭ꯔꯕꯅꯤꯗ꯫ ꯌꯥꯎꯈ꯭ꯔꯕꯅꯦ꯫ ꯃꯃꯥꯡꯒꯤ ꯅꯨꯄꯤ ꯆꯦꯟꯕꯗ꯫ ꯑꯦ, ꯃꯣꯔꯟꯅꯦ꯫ ꯏꯅꯥꯎꯁꯦ ꯅꯪꯅ ꯐꯅ ꯐꯅꯕ ꯅꯣꯏꯒꯤ ꯃꯔꯛꯇ ꯇꯤꯟꯈ꯭ꯔꯕꯅꯤꯀꯣ꯫ ꯃꯣꯔꯣꯛ ꯆꯥꯔꯕꯣ? ꯃꯣꯔꯣꯛꯇꯤ ꯁꯥꯗꯦ, ꯌꯥꯏ꯫ ꯃꯤꯒꯤꯗꯗꯤ ꯍꯥꯎꯕ ꯍꯥꯎꯇꯕ ꯇꯧꯈ꯭ꯔꯦ, ꯑꯩꯈꯣꯏꯗꯤ ꯋꯥꯠꯂꯤꯅꯦꯀꯣ꯫ ꯑꯩꯈꯣꯏꯗꯤ ꯍꯥꯏꯕ ꯉꯝꯗ꯭ꯔꯦ꯫ ꯏꯟꯖꯥꯡ ꯃꯍꯥꯎ ꯇꯧꯔꯣ꯫ ꯍꯥꯎꯕ꯭ꯔꯥ ꯌꯦꯡꯉꯣ꯫ ꯍꯥꯎꯕ꯭ꯔꯣ? ꯑꯩꯅ ꯊꯣꯡꯕꯅꯦ ꯍꯥꯎꯋꯦ꯫ ꯃꯌꯥꯝ ꯄꯨꯛ ꯊꯟꯅ ꯆꯥꯁꯤꯅꯦꯀꯣ꯫ ꯑꯩꯈꯣꯏ ꯆꯤꯡꯒꯤ ꯅꯨꯄꯥꯁꯦ ꯂꯩꯔꯦꯀꯣ꯫ ꯑꯗꯣ ꯑꯩꯈꯣꯏꯒꯤꯗꯁꯨ ꯀꯩꯅꯣ ꯇꯧꯁꯦ, ꯍꯥꯎꯍꯜꯂꯁꯦꯅ ꯍꯥꯏꯔꯤꯅꯦ ꯃꯣꯏꯅ꯫ ꯁꯤꯗꯤ ꯆꯝꯃ ꯃꯥꯏꯀꯣ꯫ ꯁꯤꯗ ꯐꯝꯃꯤꯕ ꯑꯍꯟꯈꯩꯁꯤꯅ ꯉꯁꯥꯏꯒꯤ ꯄꯥꯎ ꯍꯥꯏꯗꯣꯛꯄ ꯆꯠꯂꯨꯕ꯫ ꯃꯥꯃ ꯀꯃꯥꯏꯅ ꯇꯧꯔꯛꯀꯦ? ꯂꯥꯈ 7-8ꯒ ꯍꯥꯏꯔꯛꯄ꯭ꯔꯣ? ꯀꯩꯅꯣ, ꯃꯇꯥꯡꯁꯦ ꯎꯝꯅ ꯅꯛꯏꯜꯂꯤꯗꯣ꯫ ꯀꯩꯁꯨ ꯊꯣꯏꯗꯣꯛꯄ ꯍꯥꯏꯗꯦ, ꯌꯥꯝꯅ ꯅꯨꯡꯉꯥꯏ꯫ ꯃꯈꯣꯏꯒꯤꯗꯤ ꯏꯁꯣꯔꯕꯨ ꯌꯥꯝꯅ ꯊꯥꯖꯕ ꯑꯃ ꯑꯣꯏꯒꯗꯧꯕꯅꯤ ꯍꯥꯏꯅ ꯍꯥꯏꯔꯛꯏ꯫ ꯃꯇꯝ ꯄꯨꯝꯅꯃꯛꯇ ꯏꯁꯣꯔꯕꯨ ꯈꯨꯔꯨꯝꯖꯕ, ꯅꯤꯖꯕ ꯂꯦꯞꯄ ꯌꯥꯗꯦ ꯍꯥꯏꯅ ꯍꯥꯏꯔꯛꯏ꯫ ꯑꯗꯨꯅ ꯑꯐꯕ ꯄꯥꯎꯇꯥꯛ ꯑꯣꯏꯅ ꯄꯤꯔꯛꯑꯦꯕꯀꯣ꯫ ꯑꯗꯨ ꯂꯝꯁꯨ ꯂꯥꯝ ꯂꯥꯝ ꯆꯠꯂꯕꯅꯤꯅ ꯍꯥꯎꯅ ꯆꯥꯔꯣꯀꯣ ꯑꯗꯨꯗꯤ꯫ ꯍꯣꯏ꯫ ꯁꯣꯝꯗꯅ ꯂꯩꯁꯥꯕꯤ ꯑꯅꯧꯕꯤ, ꯑꯩꯈꯣꯏꯒꯤ ꯇꯦꯛ ꯇꯦꯛ ꯂꯥꯎꯔꯤꯕꯤ ꯉꯥꯛꯇꯅꯤ ꯁꯣꯝꯗ ꯆꯥꯛ ꯆꯥꯔꯤꯁꯦ꯫ ꯁꯤꯗ ꯃꯧ ꯑꯅꯧꯕꯤ ꯑꯃ, ꯑꯅꯤ ꯌꯥꯝ ꯌꯥꯎꯔꯦ꯫ ꯅꯣꯏ ꯅꯣꯏ ꯂꯥꯏꯕꯤ ꯌꯥꯎꯔꯤ꯫ ꯁꯣꯝꯗꯁꯨ ꯃꯧ ꯑꯅꯧꯕꯤ ꯑꯃ ꯌꯥꯎꯔꯤ꯫ ꯃꯩꯇꯩ ꯅꯤꯉꯣꯜꯅꯤꯀꯣ, ꯃꯅꯦꯝꯄꯣꯛ ꯁꯤꯗ ꯂꯩꯔꯦ꯫ ꯁꯛꯀꯗꯤ ꯇꯨ ꯌꯥꯕꯅꯦ꯫ ꯑꯩꯈꯣꯏ ꯃꯧꯁꯨ ꯑꯗꯨꯝ ꯌꯥꯕꯅꯦꯗ꯫ ꯁꯤꯗ ꯆꯥꯛ ꯍꯥꯞꯄꯤꯁꯦ ꯃꯩꯇꯩ ꯅꯤꯉꯣꯜꯅꯤꯀꯣ꯫ ꯃꯥꯅꯦ, ꯃꯥꯅꯦ꯫ ꯁꯤꯁꯦ꯫ ꯅꯣꯏ ꯄꯥꯔꯇꯤꯅ ꯀꯃꯥꯏꯅ ꯇꯧꯕ? ꯅꯨꯄꯤ ꯑꯉꯥꯡꯒꯤ ꯃꯨꯔꯨꯝ ꯃꯨꯔꯨꯝ ꯁꯣꯟꯅꯕꯗꯤ ꯇꯥꯏ, ꯑꯗꯨ ꯅꯨꯄꯤ ꯑꯉꯥꯡ ꯃꯤꯒꯤꯗ ꯆꯥꯛ ꯆꯥꯕꯁꯦ, ꯉꯁꯤ ꯆꯥꯔꯤꯁꯦ ꯂꯦꯝꯅ ꯆꯥꯕ ꯅꯠꯇꯦꯀꯣ, ꯅꯣꯏꯒꯤꯗꯁꯨ ꯍꯌꯦꯡ ꯀꯩꯅꯣ ꯇꯧꯗꯣꯏꯅꯦꯕ, ꯍꯟꯗꯣꯏꯅꯦꯕ, ꯅꯠꯇ꯭ꯔꯥ? ꯅꯨꯄꯤ ꯑꯉꯥꯡ ꯊꯤꯕ ꯋꯥꯈꯜꯃꯗꯤ ꯂꯩꯇ꯭ꯔꯦ꯫ ꯂꯩꯇ꯭ꯔꯦꯕ꯫ ꯃꯣꯗꯤꯒꯤ ꯃꯇꯨꯡ ꯑꯗꯨꯝ ꯏꯜꯂꯒꯦꯅ ꯂꯦꯞꯈ꯭ꯔꯦ꯫ ꯃꯣꯗꯤ, ꯑꯣ, ꯃꯣꯗꯤ ꯁꯔꯀꯥꯔꯗ ꯑꯣꯏꯅ? ꯃꯣꯗꯤ ꯁꯔꯀꯥꯔꯗ ꯑꯣꯏꯅ ꯑꯗꯨꯝ ꯗꯥꯏꯔꯦꯛ ꯀꯥꯞꯈ꯭ꯔꯒꯦꯅ ꯂꯩꯔꯦ꯫ ꯑꯩꯈꯣꯏ ꯚꯥꯏꯒꯤꯗꯤ ꯀꯃꯥꯏꯅ ꯇꯧꯕ? ꯆꯦꯟ ꯌꯥꯏ꯫ ꯍꯥ? ꯑꯗꯨꯝ ꯌꯥꯏ꯫ ꯌꯥꯏ ꯍꯥꯏꯕ ꯅꯠꯇꯦ, ꯏꯟꯖꯥꯡꯕꯨꯗꯤ ꯍꯥꯎꯔꯝꯒꯅꯤ ꯈꯪꯉꯦ꯫ ꯑꯩꯅ ꯍꯪꯕꯗꯤ ꯃꯤ ꯉꯁꯤ ꯇꯧꯔꯤꯁꯦ ꯁꯨꯃꯥꯏꯅ ꯇꯧ, ꯀꯃꯥꯏꯅ ꯇꯧꯕꯅꯣ ꯍꯥꯏꯕꯅꯤꯗ꯫ ꯂꯥꯛꯈꯤꯒꯅꯤ꯫ ꯂꯥꯛꯈꯤꯒꯅꯤꯕ꯫ ꯉꯥꯏꯕ ꯀꯜꯂꯨ꯫ ꯏꯇꯩꯃ, ꯍꯥꯎ꯫ ꯏꯅꯥꯎ ꯂꯥꯛꯄꯁꯦ ꯀꯃꯥꯏꯅ ꯇꯧꯒꯦ? ꯅꯨꯡꯉꯥꯏ, ꯌꯥꯝ ꯅꯨꯡꯉꯥꯏꯌꯦ, ꯃꯁꯛꯁꯨ ꯅꯨꯡꯉꯥꯏꯕ꯭ꯔꯥꯕ? ꯅꯨꯡꯉꯥꯏ꯫ ꯁꯛꯁꯨ ꯐꯖꯩꯀꯣ? ꯃꯤꯒꯤꯗꯤ ꯍꯥꯎꯕ ꯍꯥꯎꯇꯕ ꯇꯧꯈ꯭ꯔꯦ, ꯑꯩꯈꯣꯏꯒꯤꯅ ꯀꯃꯥꯏꯅ ꯇꯧꯁꯦꯕ? ꯑꯩꯈꯣꯏ ꯐꯪꯗ꯭ꯔꯦ꯫ ꯑꯀꯣ, ꯃꯤꯒꯤꯗꯤ ꯍꯥꯎꯕ ꯍꯥꯎꯇꯕ ꯇꯧꯈ꯭ꯔꯦ꯫ ꯑꯩꯈꯣꯏꯒꯤꯁꯨ, ꯑꯩꯒꯤꯕꯨꯗꯤ ꯈꯔ ꯋꯥꯠꯂꯤ, ꯏꯃꯥꯟꯅꯕ꯫ ꯏꯁ꯫ ꯈꯔ ꯑꯩꯈꯣꯏ ꯇꯧꯔꯁꯦ, ꯌꯥꯗ꯭ꯔꯣ? ꯏꯅꯥꯎ ꯍꯣꯏꯁꯨ ꯃꯨꯔꯨꯝ ꯃꯨꯔꯨꯝ ꯁꯣꯟꯅꯕ ꯇꯥꯏꯗ꯫ ꯇꯥꯏ, ꯇꯥꯏ, ꯃꯥꯏ ꯇꯥꯏ꯫ ꯑꯩꯒꯤꯗꯤ ꯈꯔ ꯋꯥꯠꯂꯤꯗ, ꯆꯍꯤ 5ꯒꯨꯝꯕ ꯋꯥꯠꯂꯤ꯫ ꯑꯩꯈꯣꯏ ꯏꯅꯥꯎ ꯀꯨꯟꯖꯕꯤꯒꯤꯗꯤ ꯀꯃꯥꯏꯅ ꯇꯧꯕ? ꯑꯩ ꯊꯕꯛ ꯃꯆꯥ ꯑꯃꯇꯪ ꯇꯧꯈꯤꯒꯦ, ꯑꯗꯨꯒ ꯑꯗꯨꯝ ꯇꯧꯊꯔꯛꯀꯦ꯫ ꯐꯩ, ꯐꯩ, ꯑꯗꯨꯒꯤ ꯋꯥꯈꯜꯂꯣꯟꯗꯣ ꯆꯦꯟꯕ ꯐꯩ꯫ ꯊꯕꯛ ꯍꯥꯟꯅ ꯇꯧꯈꯤꯁꯤꯀꯣ꯫ ꯅꯠꯇ꯭ꯔꯗꯤ ꯀꯥꯏ ꯖꯣꯒꯥꯂꯤ ꯑꯣꯏꯕ ꯇꯥꯕꯅꯤ꯫ ꯃꯣꯃꯣ, ꯃꯣꯃꯣ, ꯁꯤꯗꯩ ꯁꯥꯂꯦ? ꯍꯥ? ꯁꯤꯗꯩ ꯁꯥꯂꯦꯀꯣ? ꯁꯥꯃ? ꯑꯁ, ꯑꯩꯈꯣꯏ ꯃꯥꯃꯁꯦ ꯆꯥꯛꯈꯣꯡꯒꯗꯤ ꯐꯖꯔꯦꯍꯦ꯫ ꯑꯁ, ꯂꯩꯁꯥꯕꯤ ꯃꯁꯛ ꯐꯖ ꯐꯖꯕ ꯌꯥꯎꯔꯝꯃꯦ꯫ ꯑꯁ, ꯇꯨꯇꯣ, ꯇꯨꯏꯂꯦꯀꯣ? ꯇꯨꯏꯅꯦ ꯃꯤ ꯀꯣꯛꯀꯁꯦ ꯍꯥꯞ ꯄꯨꯠꯂꯦ ꯇꯧꯁꯨ꯫ ꯍꯥꯞ ꯄꯨꯠꯂꯦ ꯇꯧꯁꯨ꯫ ꯏꯇꯩꯃ, ꯌꯥꯕ꯭ꯔꯣ? ꯑꯗ ꯏꯅꯥꯎꯒꯤ ꯕꯣꯔ ꯈꯔ ꯄꯤꯕꯤꯔꯝꯃꯨꯀꯣ꯫ ꯂꯣꯡꯉꯤꯕ ꯏꯅꯥꯎꯁꯦ꯫ ꯑꯣ, ꯉꯁꯤꯒꯤꯁꯤꯔꯣ? ꯑꯗꯨꯒ ꯁꯣꯝꯗ ꯂꯣꯟꯅ ꯊꯨꯞꯅ ꯆꯥꯛ ꯆꯥꯔꯤꯕꯁꯤꯡꯁꯤꯅ ꯈꯨꯟꯁꯤꯒꯤ ꯂꯩꯁꯥꯕꯤ, ꯁꯥꯔꯤꯃꯛꯇꯤ ꯅꯠꯇꯦꯀꯣ ꯃꯣꯏꯁꯦ, ꯁꯔꯥ ꯍꯥꯏꯇꯥꯔꯦ꯫ ꯁꯥꯔꯤꯗꯤ ꯅꯠꯇꯦ, ꯁꯔꯥꯅꯤ ꯁꯤꯁꯤꯡ ꯂꯩꯔꯤꯁꯦ꯫ ꯌꯧꯅꯤꯡꯉꯥꯏꯒꯤꯗꯃꯛ ꯂꯦꯞꯆꯔꯤꯕꯅꯤ꯫ ꯁꯣꯝꯗ ꯑꯃꯒ ꯂꯩꯔꯦ, ꯎꯔꯝꯗ꯭ꯔꯦ ꯑꯩꯗꯤ꯫ ꯑꯩꯈꯣꯏ ꯃꯔꯤꯡꯒꯤ ꯐꯦꯃꯁ ꯁꯤꯡꯒꯔꯅꯤꯀꯣ, ꯃꯤꯁ ꯀꯦ ꯇꯣꯇ꯭ꯔꯤꯝ꯫ ꯏꯟꯖꯥꯡ ꯍꯥꯎꯕ꯭ꯔꯣ, ꯀꯃꯥꯏꯅ ꯇꯧꯒꯦ? ꯍꯥꯎꯋꯦ꯫ ꯍꯥꯎꯋꯦꯕꯀꯣ? ꯑꯩꯗꯤ ꯇꯣꯛꯑꯦ꯫ ꯇꯣꯛꯑꯕ꯭ꯔꯣ? ꯌꯥꯝ ꯆꯥꯗꯦꯅ? ꯉꯁꯥꯏ꯫ ꯗꯥꯏꯇꯤꯡ ꯇꯧꯕ ꯃꯥꯜꯂꯦ꯫ ꯅꯠꯇꯦ, ꯅꯠꯇꯦ꯫ ꯃꯤꯒꯤꯗꯤ ꯍꯥꯎꯕ ꯍꯥꯎꯇꯕ ꯇꯧꯈ꯭ꯔꯦ, ꯅꯣꯏꯒꯤꯅ ꯀꯃꯥꯏꯅ ꯇꯧꯕ? ꯐꯪꯗ꯭ꯔꯤ ꯍꯥꯏꯇꯥꯔꯦ꯫ ꯐꯪꯗ꯭ꯔꯤꯕ? ꯐꯪꯗ꯭ꯔꯤ꯫ ꯑꯩꯈꯣꯏ ꯏꯇꯥꯎꯒꯤꯗꯤ ꯀꯃꯥꯏꯅ ꯇꯧꯕ? ꯀꯟꯅ ꯊꯤꯔꯤ ꯍꯧꯖꯤꯛ꯫ ꯃꯥꯏꯁꯦ ꯀꯟꯅ ꯊꯤꯔꯤ ꯍꯥꯏꯔꯤ꯫ ꯕꯣꯔ ꯃꯃꯥꯟꯅꯕꯁꯤꯡꯅꯦꯀꯣ, ꯁꯤꯗ ꯑꯄꯥꯝꯕ ꯑꯗꯨꯝ ꯈꯟꯕ ꯌꯥꯅꯤꯀꯣ꯫ ꯄꯥꯈꯪ, ꯑꯣꯔꯤꯖꯤꯅꯦꯜ ꯄꯥꯈꯪ, ꯄꯥꯈꯪ ꯉꯥꯛꯇꯅꯦ ꯁꯤꯗ ꯂꯩꯔꯤꯁꯦ꯫ ꯊꯤ ꯅꯩꯕꯤꯅꯦꯍꯦ ꯚꯥꯏ꯫ ꯄꯥꯈꯪ ꯉꯥꯛꯇꯅꯦꯍꯦ ꯚꯥꯏ꯫ ꯁꯤꯂꯤꯡ ꯅꯝꯃꯣ ꯉꯥꯛꯇ꯫ ꯃꯥꯅꯦ ꯚꯥꯏ꯫ ꯄꯥꯈꯪ ꯉꯥꯛꯇꯅꯦꯀꯣ ꯁꯤ ꯂꯩꯔꯤꯁꯤꯡꯁꯦ꯫ ꯂꯣꯠꯄ ꯉꯝꯃꯣꯏꯌꯦ ꯑꯩꯉꯣꯟꯗꯗꯤ꯫ ꯏꯁꯩꯗ ꯐꯥꯎ ꯂꯩꯗꯅ, "ꯅꯪ ꯂꯣꯠꯄ ꯉꯝꯂꯣꯏ" ꯍꯥꯏꯕ ꯏꯁꯩ ꯂꯩꯗꯅ꯫ ꯇꯧꯔꯣ꯫ ꯅꯪ ꯂꯣꯠꯄ ꯉꯝꯂꯣꯏ꯫ ꯈ꯭ꯔꯤꯁꯇꯒꯤ ꯃꯁꯤ ꯊꯤꯅ ꯒꯣꯁꯄꯦꯜ ꯅꯩꯕ ꯃꯤꯅꯦ꯫ ꯁꯝ ꯁꯝꯃꯨꯁꯨ ꯌꯥꯎꯔꯤ꯫ ꯃꯌꯥꯝ, ꯑꯩꯈꯣꯏꯒꯤ ꯃꯔꯤꯡꯒꯤ ꯑꯣꯏꯅꯗꯤ ꯁꯨꯃꯥꯏꯅ ꯑꯇꯣꯞꯄ ꯖꯥꯇꯤ ꯂꯧꯔꯁꯨ, ꯖꯥꯇꯤ ꯑꯃ ꯍꯦꯛ ꯂꯧꯔꯁꯨ ꯑꯩꯈꯣꯏꯒꯤ ꯁꯥꯒꯩ ꯅꯥꯇꯩꯅ ꯁꯨꯃꯥꯏꯅ ꯆꯥꯎꯅ ꯄꯥꯡꯊꯣꯛꯅꯩ꯫ ꯆꯥꯛꯁꯤ ꯄꯨꯟꯅ ꯆꯥꯃꯤꯟꯅꯕ, ꯑꯍꯥꯎꯕ ꯑꯃ ꯇꯧꯔꯒ ꯄꯨꯟꯅ ꯆꯥꯃꯤꯟꯅꯕ, ꯑꯗꯨꯒ ꯄꯥꯎ ꯍꯟꯕ ꯂꯥꯛꯇ꯭ꯔꯤ ꯐꯥꯎꯕ ꯆꯥꯛꯁꯦ ꯆꯥꯗꯦꯕꯀꯣ꯫ ꯑꯗꯨꯒꯤ ꯃꯣꯏ ꯄꯥꯎ ꯍꯟꯕꯈꯩꯗꯣ ꯌꯧꯔꯒ ꯄꯨꯂꯞ ꯆꯥꯃꯤꯟꯅꯔꯦ꯫ ꯑꯗꯨꯒꯤ ꯚꯤꯗꯤꯑꯣꯗꯣ ꯑꯩꯅ ꯁꯨꯃꯥꯏꯅ ꯇꯧꯏ ꯈꯣꯠꯂꯤꯗꯣ ꯈꯪꯍꯟꯖꯅꯤꯡꯕꯒꯤ ꯑꯩꯅ ꯍꯥꯞꯆꯔꯛꯄꯅꯤ꯫ ꯑꯗꯨꯗꯤ ꯉꯁꯤꯒꯤ ꯑꯣꯏꯅꯗꯤ ꯃꯌꯥꯝ ꯂꯣꯏꯁꯤꯜꯂꯁꯤ꯫ ꯃꯊꯪꯒꯤ ꯕ꯭ꯂꯣꯛꯇ ꯑꯃꯨꯛ ꯊꯦꯡꯅꯔꯁꯦ꯫ ꯕꯥꯏ ꯕꯥꯏ꯫